pura pure local singin aseng bani ko si cha doi ni cha ba mong se kamain to ge da kano to doi ba singin sin ga thong ga ko pura chamna thau yaw da bi da chamna phutat toi ni injang che smile lai re hojik to pura sokri ga singin sin ga thong bani ba ko nusiba wari mana hoi se gi maza sin maza ne ba ahum se mi gi angang ga to pare ma madam du da masai gi thai ne gi sana bun kari gi do steel ga silver madu da lebak to upa mo na thin ba no na thin ba tabla maron chum me ba ai na khale wa angang gi lai ri ni kan khale wa hi ma'am ma'am ngasi di moda purit siga akhoi ma ma lak bagi akhoi ma gi he manau pa ningol tarukta akhoi ma am khak yawe ba ko ngasi ju ai inak ta lai adu ai thabin khang mateng pang bagi aina si na si pura pure local singin aseng bani ko si cha doi ni cha ba mong se kamain to ge da kano to doi ba singin sin ga thong ga ko pura chamna thau yaw da bi da chamna phutat toi ni adu daga hakchangna kanaba machi do laudoi ni chap ta bi ko si le re adu thongbagi sembagi mu ucharage me oi ma phai do ta ro ang ga di khunungai am ni thang di pura main đi xuân tàu khảo lại ăn chụp sẵn se mana mana yes leirang nungsi ai gi leirang nungsi ba sida thong doi ni ising thangat khre ko je phut doi ni phut laga cham na cha doi bora kano se ujiki yen se siga thong doi ni ko mana se chingen sin mana ne ba ari bane ba ko si se ari bane hen hawe ba đi bên hào si se ari ba se sita ăn nâu vào thì năn tắc na tawi na sina ari bane ba ari ba se si yen siga taw thi ba ma'am yeng bina si thong magi hap toriba machu sina yangang se pura fresh ni ko si fresh se hap toin fresh ne yaw hawe ba karam bana krai khwai dai haw ko to bam khal lage sisu yaman gani sisu wat man gani si adum tawrage da si dagi khar lemjer ne si pura fresh ne si le sin si fresh na ta ne ko si tawsa lage sige sige hairi bob se hapti ne ko nahan khra cha khre nga aina si hairi bob se lawrak pagi nga thoi gi nga lawri ne ko nga si sina yen hat pagi chi haptoi ba hairi bob se hawa mana pa ni si bane ko si amu hapti ne đâu là lắc lẹo nằm một machu se sidagi pura fresh to ina hapti ne खासु खारोई दिन सिमो पंगुरन जाव या era paurap tawra dum hapa ja ni hingna chara chakau pai ai di chura pha cha he chai he di thabak loisilak tore mathak ki loire go pura loire makha gi carpet oin tha ni tiles ngamdre carpet se thaba hawrab ne 송이 보시나 손담 당질락대봐 해볼와 다다 뭉시 헤이 타벌지죠 레시나 뽕맘맘 그래 농디 크라디 레이리고 아디 농농기 아좀 농부디 항디 항안 카페 타벌 로이래 만나 아직 짝짝하기 타이밍 아좀 라네 nongni thar ga si balance te adum manara ni ba ko joining kai ka kam ta nap tri ba this jikti cha bai matam yore cha ba gi mu uchara ge ka semba su loiram ni na ko carpet tha ba loire complete loire injang che smile lai re hojik to
ꯄꯨꯔꯥ ꯁꯧꯒ꯭ꯔꯤꯒ ꯆꯤꯡ ꯌꯦꯟꯁꯤꯟꯒ ꯊꯣꯡꯕꯅꯦꯕꯀꯣ ꯑꯗꯣ ꯃꯍꯥꯎꯁꯨ ꯌꯦꯡꯍꯜꯂꯒꯦ ꯑꯗꯣ ꯑꯩꯈꯣꯏ ꯏꯃꯥꯛ ꯅꯨꯄꯥ ꯑꯩꯈꯣꯏ ꯆꯦꯒꯤ ꯃꯆꯥꯅꯤ ꯑꯗꯣ ꯑꯩꯈꯣꯏ ꯃꯥ ꯑꯃ ꯂꯩꯔꯦ ꯑꯗꯣ ꯑꯩꯈꯣꯏ ꯃꯥ ꯂꯩꯔꯦ ꯑꯗꯣ ꯑꯩꯈꯣꯏ ꯕꯥ ꯁꯣꯝꯗ ꯂꯩꯔꯦ ꯍꯧꯔꯁꯤ ꯃꯌꯥꯝ ꯑꯗꯨꯗꯤ ꯀꯣꯊꯔꯣ ꯑꯍꯥꯟꯕꯗ ꯌꯦꯠꯇ ꯍꯥꯟꯅ ꯆꯥꯒꯦ ꯑꯁ ꯁꯅꯥ ꯊꯣꯡꯕꯒ ꯃꯥꯜꯂꯦ ꯄꯤꯁꯀꯗꯤ ꯐꯖꯔꯦ ꯍꯣꯏ ꯑꯣꯏꯗ ꯑꯃꯨꯛ ꯂꯧꯕ ꯇꯥꯔꯦ ꯑꯗꯨꯗꯤ ꯃꯇꯨꯝꯁꯦ ꯀꯌꯥ ꯌꯥꯎꯔꯛꯇꯦꯅꯦ ꯌꯥꯝ ꯃꯇꯨꯡ ꯀꯣꯠꯂꯨ ꯃꯔꯛ ꯄꯥꯡꯒꯦꯒ ꯂꯩ ꯍꯧꯔꯣ ꯃꯍꯥꯎ ꯀꯃꯥꯏꯅ ꯇꯧꯒꯦ ꯌꯦꯡꯉꯣ ꯃꯃꯥ ꯃꯔꯤꯟ ꯃꯦꯠꯄ ꯃꯥꯜꯂꯤꯅꯤꯁꯦ ꯌꯥꯔꯦ ꯌꯨꯄ ꯆꯣꯀꯣꯂꯥ ꯃꯔꯤꯟ ꯀꯂꯤꯖꯥ ꯃꯦꯠꯄ ꯀꯩꯅꯣ ꯃꯍꯤ ꯌꯥꯎꯔꯞ ꯇꯧꯔꯤꯁꯤꯕꯣ ꯌꯥꯔꯦ ꯑꯣꯏꯖꯥꯔ ꯑꯍꯧꯕꯒ ꯃꯖꯥꯒ ꯃꯦꯠꯄꯅꯦ ꯍꯥꯏꯌꯦ ꯃꯅꯨꯡꯁꯥ ꯑꯗꯨꯝ ꯃꯥꯜꯂꯦ ꯅꯪꯁꯨ ꯂꯧꯈꯠꯂꯨꯅꯤ ꯌꯦꯡꯉꯒꯦꯅꯦ ꯃꯍꯥꯎꯗꯣ ꯀꯃꯥꯏꯅ ꯇꯧꯒꯦꯗꯣ ꯃꯍꯥꯎꯗꯤ ꯌꯥꯗꯧ ꯃꯥꯜꯂꯦ ꯑꯩ ꯇꯤꯟ ꯇꯥꯕꯅ ꯂꯣꯏꯔꯦꯕ ꯇꯧꯕꯗꯤ ꯆꯤꯡꯒꯤ ꯌꯦꯟꯅꯤꯅꯀꯣ ꯑꯥ ꯑꯗꯨꯝ ꯌꯥꯒꯅꯤ ꯀꯃꯥꯏꯅ ꯇꯧꯋꯦ ꯌꯥꯔꯦ ꯆꯥꯗꯕ ꯃꯤꯅꯗꯤ ꯈꯪꯉꯔꯣꯏ ꯆꯥꯗꯕ ꯃꯤꯅ ꯁꯨꯝ ꯈꯪꯉ ꯏꯃꯥ ꯍꯥꯎꯕ꯭ꯔꯣ ꯍꯥꯎꯏ ꯍꯥꯎꯏꯀꯣ ꯕꯥ ꯍꯥꯎꯕ꯭ꯔꯣ ꯃꯒꯨꯟ ꯂꯩꯅꯦ ꯉꯁꯤ ꯏꯟꯖꯥꯡꯁꯤ ꯏꯄꯥꯅ ꯊꯣꯡꯕꯅꯦ ꯑꯗꯣ ꯍꯥꯎꯔꯦ ꯍꯥꯏꯌꯦ ꯑꯩꯁꯨ ꯑꯃꯨꯛ ꯌꯦꯡꯈꯤꯒꯦ ꯇꯦꯁ ꯑꯩꯗꯤ ꯃꯍꯤꯁꯦ ꯍꯥꯟꯅ ꯍꯧꯔꯒꯦꯀꯣ ꯃꯍꯤꯅꯦꯕ ꯇꯦꯁ ꯂꯩꯗꯣꯏꯁꯦ ꯁꯤꯅ ꯄꯤꯁ ꯍꯥꯎꯔꯦ ꯍꯧꯔꯒꯦ ꯄꯨꯂꯞ ꯁꯤ ꯌꯦꯟꯖꯥꯡꯁꯦ ꯆꯍꯤ ꯑꯃꯗ ꯈꯔ ꯇꯥꯡꯅ ꯑꯗꯨꯝ ꯆꯥꯏ ꯉꯧꯔ ꯉꯥꯛꯇ ꯆꯥꯅꯕꯒꯤ ꯑꯩꯈꯣꯏ ꯏꯁꯥꯁꯦ ꯌꯥꯅꯗ꯭ꯔꯕ ꯍꯥꯎꯕꯗ ꯄꯥꯝꯅꯕ ꯎꯝ ꯍꯥꯎꯕ ꯁꯨꯃꯥꯏꯅ ꯊꯣꯡꯉꯁꯨ ꯍꯥꯎꯕ ꯄꯣꯠꯅꯦꯕ ꯁꯤ ꯉꯁꯥꯏ ꯆꯤꯡ ꯌꯦꯟꯁꯦꯟꯗꯨꯅꯤꯀꯣ ꯑꯩ ꯆꯤꯡ ꯌꯦꯟꯁꯤꯟ ꯊꯣꯡꯕꯁꯦ ꯉꯁꯤꯅ ꯑꯍꯥꯟꯕꯅꯦ ꯌꯥꯝ ꯍꯥꯎꯋꯦ ꯃꯊꯪ ꯆꯥꯎ ꯅꯧꯔꯤꯉꯩꯗꯁꯨꯀꯣ ꯍꯥꯎꯋꯦꯕ ꯇꯦꯁ ꯑꯝꯇꯪ ꯆꯥꯎ ꯇꯥꯔꯦ ꯌꯨꯝꯗ ꯅꯪ ꯇꯦꯁ ꯇꯧꯕ ꯀꯥꯟꯗ ꯑꯩ ꯃꯤ ꯀꯧꯔꯛꯑꯣ ꯐꯤꯂꯝꯗꯒ ꯎꯠꯂꯤꯗꯨꯗꯤ ꯍꯥꯎꯕ ꯀꯥꯏꯁꯦ ꯀꯩꯁꯨ ꯅꯠꯇꯦ ꯂꯩꯗ ꯈꯛꯇꯅꯦ ꯍꯣꯏ ꯂꯩꯕꯨ ꯂꯥꯛꯀꯗꯤ ꯆꯞ ꯃꯥꯟꯅꯩꯗꯣ ꯃꯥꯅꯦ ꯑꯗꯨꯒ ꯍꯥꯎꯋꯤ ꯍꯥꯏꯁꯦ ꯆꯥꯗꯗꯤ ꯈꯪꯉꯣꯏꯕ ꯃꯌꯥꯝꯁꯨ ꯑꯝꯇꯪ ꯇ꯭ꯔꯥꯏ ꯇꯧꯕ ꯌꯦꯟꯁꯤꯒ ꯆꯤꯡꯌꯦꯟꯁꯤꯟ ꯑꯔꯤꯕꯒ ꯑꯝꯇꯪ ꯊꯣꯡꯉ ꯆꯥꯎꯕ ꯌꯥꯝ ꯍꯥꯎꯋꯤ ꯌꯥꯝ ꯁꯧꯒ꯭ꯔꯤꯅꯗꯤ ꯑꯃꯨꯛ ꯌꯧꯗꯦꯀꯣ ꯌꯧꯗꯦ ꯍꯩꯔꯤꯕꯣꯞꯁꯨ ꯃꯍꯥꯎ ꯇꯣꯉꯥꯟꯅ ꯊꯥꯔꯛꯑꯦ ꯃꯣꯔꯣꯛ ꯃꯦꯠꯄꯅꯒ ꯍꯥꯎꯔꯤꯕ ꯌꯦꯟꯒꯤ ꯃꯅꯨꯡꯁꯥꯒ ꯍꯋꯥꯏꯖꯥꯔꯒ ꯃꯨꯛꯊ꯭ꯔꯨꯕꯤꯒ ꯍꯥꯞꯄꯒ ꯇꯧꯈꯥꯏꯔꯗꯤ ꯆꯤꯟꯖꯥꯛꯒ ꯏꯁꯤꯡ ꯁꯦꯡꯉꯤꯍꯦ ꯃꯣꯔꯣꯛ ꯃꯦꯠꯄꯗꯤ ꯃꯔꯤꯡꯒꯤ ꯍꯥꯏꯔꯗꯤ ꯂꯣꯏꯔꯦꯗꯅ ꯃꯔꯤꯡꯒꯤ ꯃꯣꯔꯣꯛ ꯃꯦꯠꯄꯅꯤ ꯍꯥꯏꯔꯗꯤ ꯆꯒꯦꯝꯒ ꯑꯩꯒꯤ ꯏꯃꯥ ꯅꯨꯄꯥꯁꯦ ꯋꯥꯗꯅꯇ ꯂꯥꯛꯑꯕꯅꯦ ꯑꯩꯒꯤ ꯔꯨꯝ ꯔꯪ ꯁꯪꯕ ꯈꯣꯠꯄ ꯃꯥꯅ ꯉꯥꯛꯇꯅꯦ ꯇꯧꯔꯤꯁꯦ ꯑꯩꯈꯣꯏ ꯃꯥꯃꯁꯨ ꯃꯔꯥꯝꯕꯁꯨ ꯂꯥꯛꯑꯝꯃꯤ ꯑꯗꯨꯝ ꯇꯣꯏꯅ ꯂꯥꯛꯏ ꯃꯇꯝꯗꯣ ꯌꯧꯔ ꯈꯪꯉꯅꯤ ꯑꯩꯈꯣꯏ ꯃꯥꯃꯁꯦ ꯑꯩꯈꯣꯏ ꯃꯥꯍꯣꯏꯒꯤ ꯃꯆꯤꯟ ꯃꯅꯥꯎꯗ ꯄꯤꯕꯥ ꯃꯊꯟꯇꯅꯤ ꯄꯤꯕꯥꯁꯦ ꯑꯗꯣ ꯑꯩꯈꯣꯏꯅ ꯋꯥꯅ ꯍꯧꯖꯤꯛꯄꯨꯗꯤ ꯑꯩꯈꯣꯏ ꯆꯥꯎꯔꯕꯅꯤꯅ ꯆꯦꯡꯕꯨ ꯋꯥꯜꯂꯁꯨ ꯑꯃꯁꯨ ꯏꯃꯥꯒꯤ ꯃꯇꯦꯡ ꯄꯥꯡꯕꯗꯤ ꯑꯩꯈꯣꯏ ꯉꯝꯃꯦ ꯃꯇꯝꯗꯨꯗ ꯉꯝꯗꯕ ꯀꯥꯟꯗ ꯏꯃꯥꯅ ꯀꯩꯅꯣ ꯇꯧꯕ ꯀꯥꯟꯗꯗꯤ ꯏꯃꯨꯡꯁꯦ ꯊꯥꯛꯄ ꯀꯥꯟꯗꯗꯤ ꯑꯩꯈꯣꯏ ꯃꯥꯃꯅ ꯌꯥꯝ ꯃꯇꯦꯡ ꯄꯥꯡꯉꯦꯀꯣ ꯅꯣꯏ ꯀꯣꯠꯇꯒꯤ ꯐꯧ ꯀꯣꯠꯇꯅ ꯈꯣꯠꯇꯅ ꯉꯁꯤ ꯐꯥꯎꯗ ꯑꯗꯨꯝ ꯐꯧ ꯀꯣꯠꯄ ꯆꯠꯂꯤꯀꯣ ꯅꯍꯥꯟ ꯆꯠꯄꯁꯨ ꯑꯩꯈꯣই ꯃꯥꯃꯗ ꯐꯧ ꯐ꯭ꯔꯤꯗ ꯂꯧꯕꯒꯨꯝꯕꯅꯤ ꯂꯧꯔꯤꯁꯦ ꯑꯗꯣ ꯆꯥꯛꯀꯧꯕ ꯂꯥꯛꯄꯗ ꯃꯥꯃ ꯅꯤꯡꯁꯤꯡꯉꯤꯕ ꯁꯤꯒꯤ ꯆꯤꯡꯂꯛꯇ ꯁꯥꯏꯀꯜꯅꯒ ꯇꯧꯕ ꯂꯥꯛꯄꯗ ꯁꯥꯏꯀꯜꯅꯒꯀꯣ
ꯁꯤꯗ ꯆꯠꯈꯤꯗꯣꯏ ꯀꯦꯔꯤꯌꯔꯗꯒ ꯌꯨꯕꯤ ꯃꯤ ꯈꯔ ꯍꯥꯞꯄꯒ ꯍꯥꯞꯄꯒ ꯏꯌꯥꯔꯄꯣꯔꯠꯇ ꯂꯩꯔ ꯆꯠꯈꯤꯗꯣꯏꯅꯤ ꯑꯁ ꯅꯨꯡꯁꯤꯒꯖꯥꯠꯅꯤ ꯃꯇꯝꯗꯨꯗꯤ ꯒꯥꯔꯤ ꯂꯩꯇꯦꯕ ꯒꯥꯔꯤ ꯂꯩꯇꯦ ꯂꯩꯔꯒꯁꯨ ꯁ꯭ꯀꯨꯇꯔ ꯊꯧꯕ ꯀꯥꯡꯕꯨ ꯈꯔ ꯀꯣ ꯆꯥꯅꯁꯨ ꯑꯩ ꯀꯩꯅꯣꯝ ꯍꯥꯏꯔꯛꯀꯦꯕ ꯆꯦꯅꯦꯜꯁꯤ ꯌꯦꯡꯕꯤꯔꯤꯕ ꯏꯆꯤꯟ ꯏꯅꯥꯎꯁꯤꯡ ꯄꯨꯝꯅꯃꯛ ꯑꯩ ꯀꯩꯅꯣꯝ ꯍꯥꯏꯒꯦꯕ ꯌꯥꯔꯤꯈꯩ ꯅꯤꯄꯥ ꯌꯥꯝꯅ ꯄꯣꯛꯑꯕ ꯅꯤꯄꯥ ꯑꯃꯈꯛ ꯄꯣꯛꯄꯩ ꯋꯥꯕꯁꯦ ꯑꯩ ꯅꯣꯏ ꯈꯪꯂꯛꯈꯤꯅꯤ ꯅꯪ ꯇꯥꯖꯧ ꯑꯍꯟ ꯃꯤꯔꯣꯜꯂꯤꯉꯩꯗ ꯁꯦꯜꯂꯧꯁꯤꯗ ꯈꯣꯡꯅ ꯁꯝꯃꯒ ꯆꯠꯂꯤꯅꯤꯀꯣ ꯂꯣꯏꯕ ꯁꯤꯒꯤ ꯃꯆꯥ ꯍꯧꯕꯗ ꯑꯩꯁꯨ ꯄꯤꯇꯨ ꯄꯤꯛꯉꯩꯗ ꯁꯤ ꯋꯥꯏꯊꯣꯛ ꯐꯨꯅꯥꯅ ꯂꯩꯔꯝꯃꯦꯕ ꯑꯩꯁꯨ ꯁ꯭ꯀꯨꯜꯒ ꯂꯩꯔꯝꯃꯦ ꯂꯤꯇꯜ ꯑꯦꯟꯖꯦꯜ ꯁ꯭ꯀꯨꯜ ꯑꯅ ꯑꯗ ꯑꯩ ꯀꯥꯔꯝꯃꯦ ꯃꯌꯥꯝ ꯉꯔꯥꯡ ꯑꯩꯒꯤ ꯀꯩꯅꯣꯗ ꯑꯉꯥꯡ ꯏꯄꯥꯟ ꯊꯥꯕꯒꯤ ꯁꯤ ꯃꯊꯛꯇ ꯑꯩꯈꯣꯏ ꯁ꯭ꯀꯨꯜ ꯂꯩꯔꯝꯃꯦ ꯇꯧꯕꯗ ꯑꯩꯈꯣꯏ ꯃꯥ ꯑꯗꯣ ꯇꯝꯃꯛꯑꯦꯕ ꯑꯗꯨꯗ ꯃꯌꯥꯝꯅ ꯃꯩ ꯊꯥꯗꯣꯛꯈꯤꯕꯗꯒꯤ ꯃꯨꯠꯈꯤꯕꯅ ꯁ꯭ꯀꯨꯜꯗꯣ ꯑꯩ ꯑꯗ ꯇꯝꯃꯝꯃꯦꯕ ꯃꯇꯝꯗꯨꯗ ꯁꯤ ꯀꯣꯏꯟꯁꯝ ꯃꯌꯥꯝꯕ ꯌꯥꯝ ꯄꯤ ꯃꯇꯝꯗꯨꯗ ꯑꯩꯅ ꯐꯣꯟꯒ ꯂꯩꯔꯝꯃꯗꯤ ꯅꯝꯃꯝꯕ ꯌꯥꯕꯅꯦ ꯁꯤꯒꯁꯦ ꯀꯣꯏꯟꯁꯝꯒꯁꯦ ꯍꯣꯏ ꯄꯣꯛꯇ꯭ꯔꯤ ꯍꯣꯏ ꯑꯩꯅ ꯁꯝ ꯀꯛꯄꯤꯕꯗ ꯃꯣꯗꯥ ꯑꯣꯏꯔ ꯃꯥꯅꯦ ꯑꯩꯅꯦ ꯍꯣꯏ ꯅꯥ ꯌꯥꯎꯈꯤꯕꯗꯤ ꯑꯩꯅꯦ ꯁꯤ ꯅꯥ ꯌꯥꯎꯈꯤ ꯁꯤ ꯗꯥꯛ ꯂꯩꯔꯤꯕꯅꯤ ꯑꯩꯅ ꯁꯝ ꯑꯩꯅꯦ ꯁꯤ ꯃꯊꯛꯀꯤ ꯀꯛꯄꯗꯣ ꯁꯝ ꯀꯛꯄꯤꯕꯗꯣ ꯁꯤꯒꯤ ꯑꯗꯨ ꯀꯣꯟꯕ ꯑꯣꯏꯔꯝꯃꯅꯤ ꯅꯪ ꯁ꯭ꯀꯨꯜ ꯀꯥꯕ ꯀꯥꯟꯗ ꯁꯤ ꯄꯣꯛꯇ꯭ꯔꯤ ꯑꯣ ꯑꯩꯕꯨꯁꯨ ꯀꯛꯈ꯭ꯔꯦꯕ ꯑꯗꯨꯗꯤ ꯃꯥꯃꯅ ꯅꯥ ꯂꯧꯈ꯭ꯔꯤꯁꯦ ꯑꯅꯤ ꯁꯨꯔꯦ ꯀꯣꯀꯤ ꯂꯥꯟꯗ ꯂꯥꯟꯗ ꯑꯃꯨꯔꯛ ꯂꯥꯟꯅꯦ ꯀꯩꯅꯣ ꯃꯣꯗꯥꯗꯨ ꯄꯣꯈ꯭ꯔꯒ ꯅꯪꯕꯨꯗꯤ ꯈꯨꯠꯅ ꯆꯤꯡꯉꯒ ꯁꯤꯒꯤ ꯖꯪꯒꯜ ꯃꯔꯛꯇ ꯂꯣꯜꯂꯤꯗꯨ ꯃꯇꯝꯗꯨꯗ ꯑꯩꯅ ꯑꯗꯨꯒꯤ ꯃꯌꯥꯝꯕ ꯑꯍꯟꯁꯤꯅ ꯃꯥꯏ ꯐꯨꯔꯤꯠꯁꯤ ꯁꯦꯒꯥꯏꯅ ꯑꯩꯅ ꯌꯦꯇꯨꯝ ꯐꯣꯠꯄꯤꯕ ꯌꯦꯇꯨꯝꯗꯣ ꯁꯥꯡꯃꯟꯈꯤꯗꯅꯀꯣ ꯑꯁꯨꯃꯥꯏꯅ ꯍꯦꯛ ꯐꯣꯠꯂꯒ ꯆꯤꯡꯕ ꯁꯥꯡꯃꯟꯈꯤꯗꯅ ꯂꯋꯥꯏꯗꯨꯒ ꯂꯦꯡꯉꯤꯅꯤ ꯀꯩꯅꯣ ꯌꯦꯇꯨꯝꯅ ꯀꯞꯇꯅ ꯑꯩ ꯊꯤꯃꯤ ꯑꯗꯨꯁꯨ ꯅꯨꯡꯁꯤꯕ ꯋꯥꯔꯤ ꯑꯃꯅ ꯑꯩꯈꯣꯏ ꯏꯆꯦꯒꯤ ꯃꯆꯥꯁꯤꯡ ꯃꯆꯥꯅꯤꯄꯥ ꯑꯍꯨꯝꯁꯦ ꯃꯤꯒꯤ ꯑꯉꯥꯡꯁꯤꯒ ꯏꯇꯣꯞ ꯇꯣꯞꯄꯅꯦꯕ ꯃꯇꯝꯗꯨꯗ ꯉꯁꯥꯏꯒꯤ ꯊꯥꯏꯅꯒꯤ ꯁꯅꯥꯕꯨꯟ ꯀꯔꯤꯒꯤꯗꯣ ꯏꯁꯇꯤꯜꯒ ꯁꯤꯂꯤꯐꯣꯔ ꯃꯗꯨꯗ ꯂꯩꯕꯥꯛꯇ ꯎꯞꯄꯒ ꯃꯣꯏꯅ ꯊꯤꯟꯕ ꯅꯣꯏꯅ ꯊꯤꯟꯕ ꯇꯞꯂꯥꯒ ꯃꯔꯣꯟ ꯆꯨꯝꯃꯦꯕ ꯑꯩꯅ ꯈꯜꯂꯦꯕ ꯑꯉꯥꯡꯁꯤꯡꯁꯦ ꯂꯥꯏꯕ꯭ꯔꯦꯅ ꯈꯜꯂꯦꯕ ꯑꯩ ꯇꯕ꯭ꯂꯥ ꯊꯤꯟꯕꯒꯁꯨ ꯍꯩꯌꯦꯕ ꯃꯌꯥꯝ ꯄꯨꯛꯁꯦ ꯁꯦꯒꯥꯏꯗꯣꯔꯦ ꯄꯨꯔꯥ ꯄꯤꯛ ꯊꯟꯈ꯭ꯔꯦ ꯃꯃꯥ ꯀꯃꯥꯏꯅ ꯇꯧꯋꯤ ꯌꯥꯏꯀꯣ ꯌꯥꯗ꯭ꯔꯦꯍꯦ ꯑꯁꯤ ꯆꯥꯁꯜꯂꯀꯥꯟꯗꯗꯤ ꯈꯖꯤꯛꯇꯪ ꯅꯤꯡꯉꯨꯔꯦ ꯍꯧꯖꯤꯛ ꯍꯧꯒꯠꯂꯀꯥꯟꯗꯗꯤ ꯉꯝꯗ꯭ꯔꯦ ꯌꯨꯝꯁꯤꯁꯨꯀꯣ ꯁꯦꯝꯕꯗ ꯂꯣꯏ ꯈꯝ ꯅꯥꯏꯗ꯭ꯔꯦ ꯇꯝ ꯇꯝ ꯁꯦꯝꯖꯤꯟꯕ ꯍꯥꯏꯗꯨꯅꯤ ꯂꯩꯕ ꯌꯥꯅꯕ ꯃꯌꯥꯝ ꯉꯁꯤꯒꯤꯗꯤ ꯁꯨꯃꯥꯏꯅ ꯑꯗꯨꯝ ꯍꯥꯎꯅ ꯆꯥꯈ꯭ꯔꯦ ꯅꯣꯡꯃꯒꯤ ꯑꯞꯗꯦꯠ ꯇꯧꯔꯛꯄꯅꯤꯗ ꯕ꯭ꯂꯣꯛ ꯅꯨꯡꯉꯥꯏꯕꯁꯨ ꯑꯗꯨꯝ ꯂꯥꯛꯑꯅꯤ ꯀꯨꯏꯔꯔꯣꯏ ꯌꯦꯡꯕ ꯐꯪꯃꯤꯟꯅꯔꯅꯤ ꯁꯤ ꯑꯩꯈꯣꯏ ꯃꯥꯃꯕꯨꯅ ꯍꯦꯛ ꯄꯣꯛꯄ ꯑꯩꯈꯣꯏ ꯃꯥꯕꯨꯁꯨ ꯍꯦꯛ ꯄꯣꯛꯄ ꯑꯩꯒꯤ ꯕꯣꯛꯅꯦꯕꯀꯣ ꯑꯩꯒꯤ ꯏꯅꯥꯎ ꯅꯨꯄꯥꯅ ꯌꯦꯛꯄꯅꯦꯕ ꯑꯩ ꯎꯠꯂꯛꯀꯦ ꯐꯖꯅ ꯑꯩꯈꯣꯏ ꯕꯣꯛꯀꯤ ꯐꯣꯇꯣꯅꯦ ꯁꯤ ꯅꯝꯃꯤꯁꯦ ꯂꯩꯔꯤꯁꯦ ꯐꯔꯦ ꯃꯌꯥꯝ ꯉꯁꯤꯒꯤ ꯑꯣꯏꯅꯗꯤ ꯁ꯭ꯋꯥꯏꯗ ꯑꯗꯨꯝ ꯂꯣꯏꯁꯤꯜꯂꯒꯦ ꯅꯦꯛꯁ ꯕ꯭ꯂꯣꯛꯇ ꯑꯃꯨꯛ ꯊꯦꯡꯅꯁꯤꯀꯣ ꯉꯁꯤꯒꯤ ꯑꯣꯏꯅꯗꯤ ꯕꯥꯏ